ꯕꯥꯏ ꯕꯥꯏ꯫ ꯆꯥꯛ ꯊꯣꯡꯕ ꯆꯠꯈ꯭ꯔꯦ ꯑꯅꯤꯁꯦ꯫ ꯍꯦꯜꯂꯣ ꯃꯌꯥꯝ, ꯑꯍꯥꯟꯕꯃꯛꯇꯗ ꯃꯌꯥꯝ ꯄꯨꯝꯅꯃꯛꯄꯨ ꯏꯀꯣꯛꯅꯅ ꯈꯨꯔꯨꯝꯖꯔꯤ꯫ ꯃꯌꯥꯝ, ꯍꯧꯖꯤꯛꯁꯦ ꯏꯆꯥꯅꯨꯄꯥꯒ ꯑꯩꯒ ꯑꯩꯈꯣꯏꯒꯤ ꯕꯣꯕꯣꯛ ꯕꯤꯟꯗꯥ ꯍꯣꯏꯗ ꯉꯁꯤꯁꯦ ꯑꯩ ꯆꯥꯛ ꯀꯧꯋꯦꯕꯀꯣ꯫ ꯑꯗꯨꯏꯗꯨꯅ ꯏꯆꯥꯅꯨꯄꯥꯒ ꯑꯩꯒ ꯊꯣꯛꯂꯛꯑꯦ꯫ ꯃꯥꯁꯦ ꯑꯩꯉꯣꯟꯗ ꯍꯦꯟꯅ ꯃꯁꯥꯁꯦ ꯐꯗꯣꯛꯈ꯭ꯔꯦꯕꯀꯣ, ꯑꯗꯨꯗꯨꯅ ꯑꯩꯅ ꯄꯝꯕꯗ ꯆꯥꯟꯅꯗ꯭ꯔꯦ ꯃꯥꯁꯦ꯫ ꯍꯛꯄꯅ꯫ ꯉꯥꯏꯈꯣ꯫ ꯐꯨꯔꯤꯠ ꯎꯔꯦ꯫ ꯑꯩꯈꯣꯏ ꯌꯨꯝ ꯍꯦꯛ ꯊꯣꯡꯒꯥꯟ ꯃꯃꯥꯡꯗꯅꯤ, ꯌꯦꯡꯍꯜꯂꯛꯀꯦ ꯃꯌꯥꯝꯗ꯫ ꯁꯦ ꯆꯪꯗꯣꯏꯅꯤ꯫ ꯑꯩꯈꯣꯏꯒꯤ ꯍꯦꯛ ꯌꯨꯝ ꯊꯣꯡꯒꯥꯟ ꯃꯃꯥꯡꯗꯅꯤ꯫ ꯌꯧꯗꯣꯔꯦ ꯃꯌꯥꯝ, ꯌꯧꯔꯒ ꯑꯣꯏꯅ ꯑꯃꯨꯛ ꯍꯥꯞꯆꯔꯒꯦ꯫ 5 minutes later. ꯃꯌꯥꯝ, ꯍꯧꯖꯤꯛꯁꯦ ꯑꯩꯈꯣꯏꯒꯤ ꯅꯦꯇꯣꯟꯒ ꯏꯕꯦꯝꯆꯥꯒꯅ ꯆꯥꯛ ꯍꯤꯟꯖꯥꯡ ꯊꯣꯡꯕ ꯂꯣꯏꯔꯦ꯫ ꯑꯩꯈꯣꯏꯒꯤ ꯕꯣꯕꯣꯛꯅ ꯇꯥꯛꯑ ꯇꯥꯛꯑꯒ ꯃꯣꯏ ꯑꯅꯤꯅ ꯊꯣꯡꯉꯤꯅꯦꯕꯀꯣ꯫ ꯍꯧꯖꯤꯛ ꯍꯤꯟꯖꯥꯡ ꯊꯣꯡꯕ ꯂꯣꯏꯔꯒ ꯌꯦꯅꯝ ꯁꯣꯛ ꯇꯧꯁꯤꯟꯈꯔꯦ꯫ ꯑꯗꯨꯒ ꯉꯁꯤꯁꯦ ꯍꯤꯟꯖꯥꯡ ꯃꯊꯦꯜ ꯌꯥꯝ ꯌꯥꯝꯃꯦ ꯃꯌꯥꯝ, ꯌꯥꯝ ꯍꯥꯎꯗꯣꯏꯅꯦ ꯉꯁꯤꯒꯤ ꯍꯤꯟꯖꯥꯡ ꯃꯌꯥꯝꯁꯦ꯫ ꯃꯆꯨꯁꯤꯡꯁꯦ ꯎꯕꯗ ꯑꯗꯨꯝ ꯌꯦꯡꯉꯣ ꯃꯌꯥꯝ꯫ ꯑꯗꯨꯒ ꯁꯤꯒ ꯎꯇꯤ ꯊꯣꯡꯕ ꯑꯃ ꯂꯩꯔꯦ꯫ ꯃꯊꯪ ꯃꯊꯪ ꯌꯦꯡꯍꯜꯂꯛꯀꯦ꯫ ꯑꯩꯈꯣꯏꯒꯤ ꯅꯦꯇꯣꯟꯒ ꯏꯕꯦꯝꯆꯥꯒꯅ ꯍꯧꯖꯤꯛ ꯆꯥꯛ ꯈꯥꯏꯗꯣꯛꯏ꯫ ꯁꯨꯝ ꯁꯨꯝ ꯖꯥꯝ ꯖꯥꯝꯈꯩ ꯈꯥꯏꯗꯣꯛꯏ ꯀꯩꯅꯣꯅꯦ? ꯑꯩꯒꯤꯗꯤ ꯌꯥꯝ ꯂꯤꯛꯅ ꯍꯥꯞꯄꯨꯀꯣ꯫ ꯑꯗꯨꯅ ꯃꯃꯥꯅ ꯅꯨꯡꯁꯤꯗꯧ, ꯃꯃꯥꯅ ꯅꯨꯡꯁꯤꯗꯧ꯫ ꯐꯨꯜꯂꯕꯣ, ꯐꯨꯜꯂꯕꯣ? ꯚꯤꯗꯤꯑꯣꯒꯤꯗꯃꯛꯇ ꯃꯣꯔꯣꯛ ꯂꯣꯏꯅ ꯍꯥꯞꯆꯤꯟꯕꯤ ꯇꯧꯅꯔꯣꯏꯁꯤ꯫ ꯅꯍꯥꯟꯒꯤ ꯊꯥꯎꯃꯤ ꯑꯃꯨꯛ ꯀꯩꯅꯣ ꯍꯩꯔꯨꯗ ꯃꯣꯔꯣꯛ ꯐꯖꯅꯕꯅꯦꯅ, ꯃꯆꯨ ꯐꯖꯅꯕꯅꯦꯅ ꯆꯥꯃꯁ ꯑꯅꯤ ꯍꯥꯞꯄꯦ ꯑꯩꯗꯣ꯫ ꯃꯌꯥꯝ, ꯑꯩꯈꯣꯏ ꯁꯤꯡꯖꯨ ꯇꯣꯠꯄ ꯂꯣꯏꯔꯦ꯫ ꯃꯌꯥꯝ, ꯃꯆꯨꯁꯦ ꯌꯥꯝ ꯊꯤꯅ ꯐꯖꯗ꯭ꯔꯦ ꯌꯦꯡꯉꯣ꯫ ꯃꯊꯛꯇ ꯐꯗꯤꯒꯣꯝꯒ ꯆꯥꯏꯁꯜꯂꯦ꯫ ꯑꯗꯨꯒ ꯁꯤꯒꯩꯁꯤꯒ ꯑꯩꯈꯣꯏꯒꯤ ꯉꯥ ꯂꯩꯔꯦ꯫ ꯑꯗꯨꯒ ꯉꯥꯒꯤ ꯍꯤꯟꯖꯥꯡꯁꯤꯁꯨ ꯃꯌꯥꯝ ꯌꯦꯡꯉꯣ, ꯃꯆꯨꯁꯦ ꯑꯗꯨꯛꯀꯤ ꯃꯇꯤꯛ ꯐꯖꯩꯌꯦ ꯃꯌꯥꯝ, ꯌꯥꯝ ꯍꯥꯎꯗꯧ ꯃꯥꯜꯂꯦ꯫ ꯑꯗꯨꯒ ꯁꯤꯒꯩꯁꯤꯒ ꯎꯇꯤ ꯂꯩꯔꯦ, ꯎꯇꯤꯗꯨꯁꯨ ꯃꯆꯨ ꯌꯥꯝ ꯐꯖꯩ꯫ ꯑꯗꯨꯒ ꯁꯤꯒꯩꯁꯤꯒ ꯄꯥꯂꯨ ꯀꯥꯕꯤ ꯏꯔꯣꯝꯕꯅꯦ ꯃꯌꯥꯝ, ꯃꯊꯛꯇ ꯐꯗꯤꯒꯣꯝ ꯆꯥꯏꯁꯜꯂꯦ꯫ ꯑꯗꯨꯒ ꯁꯤꯒꯩꯁꯤꯒ ꯁꯂꯥꯠ ꯂꯩꯔꯦ꯫ ꯑꯗꯨꯒ ꯃꯌꯥꯝ ꯆꯝꯐꯨꯠ ꯑꯃꯁꯨ ꯇꯧꯔꯦ꯫ ꯑꯗꯨꯒ ꯎꯇꯤꯁꯦ ꯑꯩꯅ ꯁꯣꯌꯥꯁꯤꯒ ꯁꯨꯃꯥꯏꯅ ꯈꯥꯏꯗꯣꯛꯑꯦꯕꯀꯣ, ꯈꯥꯏꯗꯣꯛꯑ ꯑꯗꯨꯝ ꯆꯥꯅꯕꯒꯤ ꯍꯥꯏꯅ꯫ ꯑꯗꯨꯒ ꯁꯤꯒ ꯂꯩꯔꯦ, ꯃꯔꯤꯡꯈꯥꯒ ꯑꯂꯨꯒ ꯑꯃ ꯉꯧꯕꯅꯦ꯫ ꯑꯗꯨꯒ ꯎꯁꯣꯏꯒꯤ ꯑꯆꯥꯔꯗꯣ ꯑꯗꯨꯁꯨ ꯇꯧꯔꯦ ꯃꯌꯥꯝ꯫ ꯍꯥꯎꯔꯦ, ꯍꯥꯎꯔꯦ ꯉꯁꯤꯒꯤ ꯄ꯭ꯔꯤ ꯆꯥꯛꯀꯧꯕ ꯅꯨꯃꯤꯠꯀꯤ ꯆꯥꯛ ꯏꯟꯁꯥꯡꯁꯦ꯫ ꯏꯃꯧ ꯅꯨꯄꯤꯒ ꯏꯁꯨ ꯅꯨꯄꯤꯒꯅ ꯊꯣꯡꯉꯤꯅꯦ ꯍꯥꯏꯌꯨ꯫ ꯌꯥꯔꯦ, ꯌꯥꯔꯦ, ꯍꯥꯏꯔꯝꯃꯤꯅ꯫ ꯕꯣꯕꯣꯛꯇ ꯍꯥꯏꯍꯜꯂꯨ, ꯕꯣꯕꯣꯛꯇ ꯍꯥꯏꯍꯜꯂꯨ꯫ ꯁꯦ, ꯁꯦ, ꯉꯁꯤ ꯅꯍꯥꯔꯩ ꯆꯥꯛꯀꯧꯔꯤꯃꯤ꯫ ꯃꯊꯦꯜ ꯃꯀꯣꯏ ꯇꯔꯦꯠ ꯊꯣꯡꯉꯤ꯫ ꯍꯥꯎꯕ ꯍꯥꯎꯇꯕ ꯏꯁꯨ ꯅꯨꯄꯤ, ꯏꯃꯧ ꯅꯨꯄꯤꯅ ꯊꯣꯡꯉꯤꯃꯤ꯫ ꯎꯇꯤ ꯑꯃ ꯊꯣꯡꯉꯦ, ꯏꯔꯣꯝꯕ ꯑꯃ, ꯄꯥꯜꯀꯕꯤ ꯃꯁꯣꯔꯤ, ꯃꯔꯤꯟꯈꯥ, ꯑꯗꯒꯤ ꯁꯂꯥꯠ, ꯆꯝꯐꯨꯠ, ꯑꯗꯒꯤꯗꯤ ꯀꯩꯅꯣ, ꯁꯦ, ꯁꯦ, ꯄꯨꯔꯛꯎ, ꯆꯥꯃꯁ ꯄꯨꯔꯛꯎ꯫ ꯑꯣ, ꯑꯆꯥꯔ꯫ ꯕꯥ, ꯑꯆꯥꯔꯗ ꯋꯥꯏ ꯈꯨꯆꯥꯎꯁꯦ꯫ ꯁꯃꯣꯁꯥ ꯀꯣꯟꯅꯗ꯫ ꯗꯨꯀꯥꯟ ꯐꯝꯖꯔꯅꯤ꯫ ꯁꯤꯡꯖꯨꯁꯨ ꯂꯣꯏꯔꯦ, ꯗꯨꯀꯥꯟ ꯐꯝꯖꯔꯅꯦꯕ꯫ ꯌꯥꯕ꯭ꯔꯣ? ꯑꯩꯈꯣꯏꯕꯥꯅꯤ ꯌꯥꯎꯍꯧꯗ꯭ꯔꯒ ꯂꯣꯏꯔꯦꯀꯣ꯫ ꯍꯥꯎꯗꯤ ꯍꯥꯎꯋꯦ ꯑꯆꯥꯔꯁꯦ꯫ ꯆꯥ ꯆꯥꯔ ꯈꯥꯖꯤꯜꯂꯛꯀꯅꯤ ꯍꯥꯎꯕ ꯑꯆꯥꯔ꯫ ꯀꯩ ꯑꯆꯥꯔꯅꯣ? ꯀꯩꯅꯣ ꯈꯥꯗꯣꯏꯅꯣꯅꯦ? ꯈꯥꯗꯦ꯫ ꯑꯣꯏꯗꯕ ꯁꯤꯒꯨꯝꯕ꯫ ꯕꯣ, ꯍꯥꯎꯕ꯭ꯔꯣ? ꯅꯁꯨ ꯑꯅꯤꯅ ꯊꯣꯡꯉꯤꯁꯦ? ꯌꯥꯝ ꯍꯥꯎꯋꯦ꯫ ꯑꯣꯀꯦ ꯇꯥꯔꯦ꯫ ꯀꯩ ꯃꯊꯦꯜꯅ ꯈ꯭ꯋꯥꯏ ꯍꯥꯎꯋꯤ? ꯂꯣꯏꯅꯃꯛ ꯁꯨꯅ ꯍꯥꯎꯋꯤꯗ꯫ ꯑꯋꯥꯠꯄ ꯑꯝꯇ ꯂꯩꯇꯦ ꯍꯥꯏꯔ? ꯑꯩꯗꯤ ꯃꯣꯔꯣꯛ ꯁꯥꯗꯅ ꯂꯣꯏꯔꯦ, ꯑꯋꯥꯠꯄ ꯑꯝꯇ ꯂꯩꯇꯦ꯫ ꯌꯥꯝ ꯍꯥꯎꯔꯦ꯫ ꯍꯩꯔꯦ, ꯍꯩꯔꯦ, ꯃꯟꯗ꯭ꯔꯥ ꯅꯦꯛ ꯇꯥꯔꯤ ꯕꯣꯔꯥꯕꯟꯒꯤ꯫ ꯍꯥꯎꯔꯦ꯫ ꯇꯣꯟ, ꯅꯁꯥꯅ ꯊꯣꯡꯕ ꯆꯥꯛ ꯏꯟꯖꯥꯡꯁꯦ ꯀꯃꯥꯏꯅ ꯇꯧꯒꯦ? ꯍꯥꯎꯕ꯭ꯔꯣ? ꯍꯥꯎꯋꯦ, ꯍꯥꯎꯋꯦ꯫ ꯍꯥꯎꯋꯦ, ꯍꯥꯎꯋꯦ꯫ ꯐꯨꯟꯅꯤ, ꯐꯨꯟꯅꯤ꯫ ꯍꯥꯎꯋꯦ, ꯐꯨꯟ ꯐꯨꯟ ꯇꯧꯕꯗ ꯀꯨꯀꯨ ꯊꯛꯄ ꯀꯥꯎꯅꯤꯀꯣ꯫ ꯍꯥꯎꯇꯦ, ꯑꯩꯈꯣꯏ ꯁꯤꯡꯖꯨꯁꯨ ꯌꯥꯗ꯭ꯔꯦꯗ꯫ ꯀꯃꯥꯏꯅ ꯇꯧꯒꯦ, ꯏꯕꯦꯝꯆꯥ? ꯏꯁ, ꯏꯁ꯫ ꯍꯥꯎꯋꯦ, ꯍꯥꯎꯋꯦ꯫ ꯍꯥꯎꯋꯦ, ꯍꯥꯎꯋꯦ꯫ ꯑꯣꯀꯦꯅꯤ, ꯑꯣꯀꯦ ꯂꯣꯏꯅ꯫ 15 minutes later. ꯁꯦꯝꯃꯣ꯫ ꯀꯔꯤ? ꯀꯔꯤ ꯍꯥꯏꯕ? ꯏꯂꯥꯏꯆꯤ, ꯏꯔꯥꯡꯃꯇꯤ꯫ ꯏꯔꯥꯡꯃꯇꯤ꯫ ꯍꯥꯞꯈ꯭ꯔꯦ꯫ ꯑꯍꯨꯝ ꯍꯥꯞꯈ꯭ꯔꯦ꯫ ꯏꯁ, ꯍꯥꯞꯆꯔꯣ, ꯍꯥꯞꯆꯔꯣ꯫ ꯍꯥꯎꯅ ꯁꯦꯝꯃꯣ꯫ ꯊꯨꯞꯆꯜꯂꯣꯗꯅ꯫ ꯃꯥ ꯇꯧꯏꯅꯦ꯫ ꯏꯜꯂꯣ꯫ ꯃꯥꯅ ꯋꯥꯗꯧꯅꯦ, ꯑꯩ ꯄꯥꯏꯅꯕꯤ ꯁꯥꯟꯅ ꯂꯩꯔꯦ ꯃꯥꯒ꯫ ꯅꯃꯥꯏ ꯋꯥꯗꯧꯅꯦ, ꯀ꯭ꯋꯥꯏꯅꯕꯤ ꯁꯥꯟꯅ ꯂꯩꯔꯦ꯫ ꯏꯆꯥ ꯅꯨꯄꯥꯁꯦ ꯀꯌꯥꯝ ꯅꯨꯡꯉꯥꯏꯅ ꯇꯨꯝꯃꯤꯅꯦ ꯌꯦꯡꯉꯨ꯫ ꯃꯃꯤꯠ ꯄꯥꯡꯗꯣꯛꯑꯒ ꯃꯌꯥ ꯀꯥꯔꯒ꯫ ꯁꯣꯝꯗ ꯑꯅꯤꯁꯦ ꯀꯟꯅ ꯃꯣꯕꯥꯏꯜ ꯃꯦꯠꯇꯅ ꯅꯨꯡꯉꯥꯏꯅ ꯂꯩꯔꯤ꯫ ꯑꯩ ꯁ꯭ꯄꯣꯇꯤꯐꯥꯏ ꯃꯥꯅ ꯌꯥꯍꯟꯗ꯭ꯔꯦ꯫ ꯁꯛꯊꯤꯕꯤ ꯑꯩ ꯁꯤꯗꯩꯁꯤꯗ ꯀ꯭ꯋꯥ ꯆꯥꯈꯣꯝ ꯑꯃ ꯎꯝꯃꯒ ꯂꯩꯔꯤ꯫ ꯈꯪꯗꯦ꯫ A few moments later. ꯃꯌꯥꯝ, ꯉꯁꯤꯗꯤ ꯍꯤꯟꯖꯥꯡꯁꯨ ꯌꯥꯝ ꯐꯖꯅ ꯍꯥꯎꯈ꯭ꯔꯦ꯫ ꯑꯗꯨ ꯂꯣꯏꯔꯒ ꯍꯧꯖꯤꯛ ꯉꯥꯏꯍꯥꯛ ꯄꯣꯊꯥꯔꯦ, ꯉꯥꯏꯍꯥꯛ ꯑꯩꯈꯣꯏ ꯍꯤꯞꯄꯦ꯫ ꯑꯗꯨ ꯂꯣꯏꯔꯒ ꯍꯧꯖꯤꯛ ꯅꯣꯕꯥꯞ ꯆꯥꯗꯒꯤ ꯇꯧꯔꯤ꯫ ꯅꯣꯕꯥꯞꯁꯤꯁꯨ ꯃꯆꯨꯒꯁꯦ ꯐꯖꯗ꯭ꯔꯦ ꯌꯦꯡꯉꯣ, ꯍꯥꯎꯗ꯭ꯔꯣꯝꯅꯤ꯫ ꯁꯤ ꯐꯖꯅ ꯆꯥꯊꯔꯒꯦ꯫ ꯍꯧꯖꯤꯛ ꯃꯀꯨꯁꯦ ꯁꯠ ꯁꯠ ꯈꯣꯛꯈꯤꯒꯦ꯫ ꯊꯥꯡꯁꯨ ꯌꯥꯝ ꯊꯧꯏ, ꯈꯨꯠꯀ ꯖꯪ ꯂꯥꯎꯒꯅꯤ꯫ ꯏꯕꯦꯝꯆꯥꯅ ꯍꯥꯟꯅ ꯀꯞꯄ ꯀꯞꯄꯒ, ꯑꯣ, ꯃꯥ ꯍꯥꯏꯁꯦ ꯀꯩꯅꯣ, ꯅꯝꯐꯨꯗ ꯆꯠꯂꯣꯗꯣ ꯏꯕꯦꯝꯆꯥꯗ꯫ ꯕꯕꯥꯗꯅꯤ ꯃꯨꯟꯅ ꯌꯦꯡꯉꯤꯁꯦ꯫ ꯍꯥꯎꯋꯦ꯫ ꯆꯥꯛ ꯆꯥ ꯂꯣꯏꯔꯦ, ꯍꯩ ꯆꯥꯕꯁꯤꯅ ꯍꯦꯟꯅ ꯍꯥꯎꯋꯦ꯫ ꯁ꯭ꯇꯦꯟ ꯀꯥꯎꯅ ꯄꯨꯔꯛꯇ꯭ꯔꯦꯕꯀꯣ, ꯑꯗꯨꯅ ꯐꯥꯟꯗ ꯉꯥꯔꯤꯕ꯫ ꯐꯥꯟꯗ ꯉꯥꯔꯒꯅꯤ ꯚꯤꯗꯤꯑꯣ ꯅꯝꯃꯛꯏꯁꯦ꯫ ꯍꯥꯎꯕꯗꯤ ꯐꯖꯅ ꯍꯥꯎꯔꯦ꯫ ꯂꯧꯔꯣ, ꯂꯧꯔꯣ꯫ ꯑꯗꯨ ꯄꯥꯏꯕ ꯌꯥꯗꯦ꯫ ꯄꯥꯏꯈꯔꯦ꯫ ꯖꯣꯏ ꯇꯧꯔꯣ, ꯕꯣꯜ ꯖꯣꯏ ꯇꯧꯔꯣ꯫ ꯖꯣꯏ ꯇꯧꯔꯣ꯫ ꯄꯨꯡꯊꯧꯗ ꯖꯣꯏ ꯇꯧꯔꯣ, ꯄꯨꯡꯊꯧꯗ꯫ ꯌꯥꯔꯦ, ꯌꯥꯔꯦ꯫ ꯌꯥꯔꯦ, ꯌꯥꯔꯦ, ꯌꯥꯔꯦ꯫ ꯃꯃꯥꯏ ꯃꯇꯝ ꯃꯥꯟꯗꯕꯤ꯫ ꯆꯦ ꯂꯥꯡꯂꯦꯟꯕꯤ꯫ ꯆꯦ ꯏꯕꯦꯝꯆꯥ꯫ ꯆꯦ ꯏꯕꯦꯝꯆꯥꯒꯤ ꯆꯤꯆꯦꯒꯤ꯫ ꯏꯕꯦꯝꯆꯥꯒꯤ ꯆꯤꯆꯦ꯫ ꯆꯦ ꯄꯥꯕꯣꯒꯤ꯫ ꯆꯦ ꯄꯥꯕꯣꯒꯤ꯫ ꯃꯤꯁꯀꯤ꯫ ꯁꯤꯅ ꯑꯩꯒꯤ꯫ ꯃꯥꯕꯨ ꯊꯝꯖꯤꯜꯂꯝꯃꯤꯕ꯫ ꯈꯪꯍꯧ ꯎꯕ ꯎꯍꯧꯗꯦ꯫ ꯃꯌꯥꯝ ꯕꯣꯕꯣꯛꯀ ꯑꯗꯨꯒ ꯕꯕꯥꯒꯅ ꯊꯤꯟꯕꯤꯔꯛꯑꯦ꯫ ꯑꯗꯣ ꯍꯤꯟꯖꯥꯡꯁꯨ ꯃꯌꯥꯝ ꯍꯥꯞꯆꯤꯜꯂꯛꯑꯦ꯫ ꯑꯗꯨꯒ ꯑꯩꯒꯤꯁꯨ ꯈꯨꯗꯩ ꯃꯇꯦꯛ ꯅꯝꯅ ꯑꯃ ꯕꯣꯕꯣꯛꯅ ꯄꯤꯁꯜꯂꯛꯑꯦꯕꯀꯣ꯫ ꯂꯧꯔꯣꯏꯒꯦ ꯍꯥꯏꯕ ꯌꯥꯗꯦꯕ, ꯅꯝꯅ ꯄꯤꯁꯜꯂꯛꯑꯦ ꯕꯣꯕꯣꯛꯅ꯫ ꯃꯃꯥꯒꯤ ꯇꯨꯡ ꯇꯨꯡ꯫ ꯅꯨꯡꯁꯤꯕ ꯃꯆꯥ꯫ ꯄꯨꯄꯨꯅ ꯄꯝꯃꯤꯔꯥ? ꯄꯨꯄꯨꯅ ꯄꯝ ꯄꯝ꯫ ꯑꯩꯁ꯫ ꯄꯨꯄꯨꯅ ꯄꯝ ꯄꯝ ꯇꯧꯕ꯭ꯔꯣ? ꯑꯩꯁꯦ ꯄꯥꯏꯁꯦ ꯀꯔꯝꯕꯅꯣ ꯀꯔꯝꯕꯅꯣ ꯈꯪ ꯚꯥꯏ, ꯃꯣꯏꯅ ꯑꯥꯏꯁ ꯀ꯭ꯔꯤꯝ ꯊꯝꯖꯤꯜꯂꯛꯅ ꯇꯧꯔꯤꯁꯦ꯫ ꯃꯊꯛꯇ ꯑꯥꯏꯁ ꯀ꯭ꯔꯤꯝ ꯊꯝꯖꯤꯜꯂꯛꯏꯕ ꯃꯥꯅ꯫ ꯅꯪ ꯑꯥꯏꯁ ꯀ꯭ꯔꯤꯝ ꯆꯥꯅꯤ, ꯑꯥꯏꯁ ꯀ꯭ꯔꯤꯝ ꯆꯥꯅꯤ ꯈꯜ ꯈꯜ ꯂꯥꯛꯄ ꯇꯧꯔꯤꯅꯤ꯫ Ice cream, ice cream, ice cream, ice cream, ice cream. ꯂꯥꯎ, ꯂꯥꯎ꯫ ꯑꯥꯏꯁ ꯀ꯭ꯔꯤꯝ ꯂꯧꯔꯣ, ꯂꯧꯔꯣ꯫ ꯑꯦ, ꯑꯗꯨ ꯑꯄꯥ ꯅꯪ ꯆꯠꯈ꯭ꯔꯦ ꯍꯥꯏꯅ ꯀꯞꯄꯦꯗꯣ꯫ ꯅꯪ ꯆꯠꯈ꯭ꯔꯦ ꯍꯥꯏꯅ ꯀꯞꯈ꯭ꯔꯦꯗ꯫ ꯆꯤꯆꯦ ꯍꯣꯏ ꯍꯛꯆꯥꯡꯁꯦ ꯁꯔꯨ ꯉꯥꯛꯇ ꯉꯥꯏꯔꯦꯅꯦ꯫ ꯃꯣꯏꯅ ꯈꯪꯉꯦꯕ ꯑꯩꯈꯣꯏ ꯁꯔꯨꯁꯦ ꯊꯦꯡꯕꯗ ꯃꯣꯏ ꯅꯥꯏꯌꯦꯕꯅꯦ꯫ ꯀꯥꯟꯅꯗꯦ ꯏꯕꯦꯝꯃ, ꯍꯅꯨꯕꯤ ꯁꯥ ꯅꯣꯏ ꯑꯗꯨꯝ ꯐꯝꯃꯣ ꯁꯤꯅꯦꯕ꯫ ꯐꯝ ꯉꯝꯗꯦꯅꯦ꯫ ꯂꯥꯛꯑꯦꯗꯣ, ꯄꯄꯨ ꯂꯥꯛꯑꯦꯗꯣ꯫ ꯄꯄꯨ ꯂꯥꯛꯑꯦꯗꯣ꯫ ꯄꯄꯨ ꯂꯥꯛꯑꯦ, ꯄꯄꯨ ꯂꯥꯛꯑꯦ꯫ ꯄꯄꯨ꯫ ꯄꯄꯨ꯫ ꯍꯥꯎꯕ꯭ꯔꯣ? ꯃꯝ꯫ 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 ꯃꯃꯝ꯫ ꯃꯝ꯫ ꯃꯝ ꯀꯥꯏꯅꯦ꯫ ꯍꯥꯎꯔꯗꯤ ꯃꯥ ꯃꯉꯛꯁꯝ ꯁꯨꯃꯥꯏꯅ ꯂꯩꯕꯅꯤ꯫ ꯍꯥꯎꯋꯦ ꯍꯥꯏꯕ꯫ ꯃꯝ, ꯃꯝ꯫ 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 ꯃꯃꯝ ꯀꯥꯏꯗ? ꯃꯝ꯫ ꯑꯁꯤꯗ ꯃꯃꯝ ꯀꯥꯏꯗ? ꯏꯃꯥ ꯏꯕꯦꯝꯃ꯫ ꯁꯤꯔꯦ, ꯁꯤꯔꯦ꯫ ꯃꯝ꯫ ꯖꯦ, ꯖꯦ ꯇꯧꯔꯣ꯫ ꯍꯩꯔꯦ꯫ ꯉꯥꯎꯔꯦ, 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 ꯉꯥꯎꯔꯦ꯫ ꯉꯥꯎꯔꯦ, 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 ꯉꯥꯎꯔꯦ꯫ ꯉꯥꯎꯔꯦ꯫ ꯉꯥꯎꯔꯦ, ꯉꯥꯎꯔꯦ, ꯉꯥꯎꯔꯦ꯫ ꯑꯗꯨꯅ education is all round development of an individual. Individual ꯑꯃꯒꯤ ꯑꯣꯜ ꯔꯥꯎꯟꯕꯨ ꯍꯩꯔꯗꯤ ꯏꯗꯨꯀꯦꯁꯟ ꯑꯣꯏꯕ ꯀꯧꯔꯦ꯫ ꯑꯗꯨꯅ ꯏꯗꯨꯀꯦꯁꯟꯁꯤ ꯃꯃꯥ ꯌꯥꯝꯃꯤ, ꯃꯃꯥ ꯌꯥꯝꯕꯇ ꯅꯠꯇꯦ, ꯑꯣꯟꯂꯤ ꯂꯥꯏꯔꯤꯛ ꯍꯩꯕ ꯃꯤꯗꯣ ꯏꯗꯨꯀꯦꯁꯟ ꯀꯧꯗꯦ꯫ All round development. ꯑꯗꯨꯒꯤ ꯏꯗꯨꯀꯦꯁꯟꯗꯣ ꯌꯥꯎꯗ꯭ꯔꯗꯤ ꯍꯌꯦꯡ ꯃꯌꯥꯡ ꯍꯩꯔꯦꯅꯦ ꯊꯣꯏꯕꯁꯦ, ꯐꯖꯅ ꯁꯥꯔꯝꯃꯤꯅꯦ꯫ ꯍꯌꯦꯡ ꯃꯌꯥꯡꯅ ꯇꯧꯅꯤꯡ ꯇꯧꯅꯤꯡꯕ ꯇꯧꯕꯗꯣ ꯑꯩꯈꯣꯏ ꯌꯥꯗꯦꯕ꯫ ꯑꯩꯅ ꯇꯥꯛꯇꯣꯏꯕ, "ꯍꯣꯏ, ꯅꯪꯒꯤꯁꯦ ꯋꯥꯁꯦ ꯃꯀꯣꯛ ꯃꯇꯣꯟ ꯑꯣꯟꯅꯔꯦ, ꯑꯃꯠꯇꯗ ꯁꯥꯕ ꯌꯥꯔꯣꯏ"꯫ ꯚꯦꯔꯤ ꯒꯨꯗ, ꯊꯣꯏꯕ, ꯚꯦꯔꯤ ꯒꯨꯗ꯫ ꯍꯥꯏꯗꯣꯏꯕ, ꯑꯩꯅ ꯇꯥꯛꯇꯣꯏꯕ꯫ ꯍꯩꯔꯝꯃꯦ ꯊꯣꯏꯕꯁꯦ꯫ ꯊꯣꯏꯕꯅ ꯁꯥꯔꯣ ꯄꯥꯁꯦ? ꯍꯩꯅꯦ ꯊꯣꯏꯕ꯫ ꯊꯣꯏꯕ, ꯁꯥꯔꯣ, ꯁꯥꯔꯣ꯫ ꯃꯌꯥꯝ, ꯉꯁꯥꯏ ꯕꯣꯕꯣꯛꯅ ꯍꯩꯔꯨꯛ ꯂꯥꯏꯔꯨꯛ ꯃꯌꯥꯝ ꯑꯃꯁꯨ ꯄꯤꯕꯤꯔꯛꯑꯦꯕꯀꯣ꯫ ꯑꯗꯣ ꯂꯥꯏꯗ ꯀꯠꯂꯣ ꯍꯥꯏꯅ꯫ ꯑꯗꯣ ꯂꯥꯏꯗ ꯀꯠꯂꯦ ꯁꯟꯗꯥꯗ꯫ ꯑꯗꯨꯒ ꯑꯩꯈꯣꯏ ꯍꯧꯖꯤꯛ ꯆꯥꯔꯦꯕꯀꯣ꯫ ꯂꯗꯨꯁꯦ ꯕꯣꯕꯣꯛꯅ ꯁꯥꯏꯅꯦꯕꯀꯣ꯫ ꯌꯥꯝ ꯊꯤꯅ ꯍꯥꯎꯋꯦ ꯃꯌꯥꯝ꯫ ꯑꯩꯁꯨ ꯌꯨꯝꯗ ꯆꯠꯂꯒ ꯇ꯭ꯔꯥꯏ ꯇꯧ ꯇꯥꯔꯦ ꯁꯨꯃꯥꯏꯅ꯫ ꯕꯣꯕꯣꯛꯅ ꯁꯦꯝꯃꯤꯔꯣ? ꯂꯩꯇꯦ ꯀꯥꯀꯣ꯫ ꯆꯥꯕ ꯌꯥꯗꯦ꯫ ꯆꯥꯕ ꯌꯥꯗꯦ꯫ ꯂꯥꯏꯅ ꯁꯥꯎꯏ꯫ ꯂꯥꯏꯅ꯫ ꯅꯣ꯫ ꯅꯣ꯫ ꯍꯥꯎꯏ, ꯍꯥꯎꯏ꯫ ꯍꯥꯎꯏ꯫ ꯕꯦꯟꯊꯧꯅ ꯄꯤꯔꯛꯄ ꯂꯨꯗꯨꯁꯦ ꯍꯥꯎꯏ꯫ ꯕꯦꯟꯊꯧꯅ ꯄꯤꯔꯛꯄ ꯂꯨꯗꯨꯁꯦ ꯍꯥꯎꯏ꯫ ꯕꯥꯏ ꯕꯥꯏ ꯃꯌꯥꯝ, ꯒꯨꯗ ꯅꯥꯏꯠ꯫ ꯉꯁꯤꯒꯤ ꯕ꯭ꯂꯣꯒꯁꯦ ꯁ꯭ꯋꯥꯏꯁꯤꯗ ꯂꯣꯏꯁꯤꯜꯂꯒꯦ꯫ ꯉꯁꯥꯏ ꯕꯦꯟꯊꯧꯅ ꯄꯤꯔꯛꯄ ꯍꯤꯟꯖꯥꯡꯗꯨꯒ ꯑꯩꯈꯣꯏ ꯃꯃꯝ ꯆꯥꯔꯅꯤ, ꯑꯗꯨꯒ ꯇꯨꯝꯃꯅꯤ ꯍꯥꯏꯌꯣ꯫ ꯕꯥꯏ ꯕꯥꯏ꯫ ꯕꯥꯏ ꯕꯥꯏ, ꯒꯨꯗ ꯅꯥꯏꯠ꯫